ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯊꯋꯥꯏ ꯑꯗꯨꯒꯤ ꯄꯣꯠꯂꯣꯏꯐꯝ ꯑꯍꯨꯝꯁꯨꯕ ꯁꯔꯨꯛ ꯉꯁꯤ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄ ꯇꯥꯡꯕꯤ ꯒꯨꯔꯨꯃꯌꯨꯝ꯫ ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯁꯤ꯫ ꯊꯥꯖ ꯍꯥꯟꯅꯒ ꯃꯥꯟꯅꯗꯕ ꯃꯑꯣꯡ ꯑꯃ ꯏꯇꯧ ꯇꯧꯕꯒꯨꯝ ꯇꯧꯔꯛꯂꯦ꯫ ꯆꯣꯔꯣꯟ ꯄꯥꯔꯣꯟꯁꯨ ꯄꯨꯡꯂꯣꯟꯗ ꯂꯣꯟꯕ ꯑꯃꯗꯤ ꯃꯤ ꯑꯃꯅ ꯀꯧꯔꯛꯏ ꯍꯥꯏꯗꯨꯅ ꯆꯦꯟꯊꯣꯔꯛꯄ ꯐꯥꯎꯕ ꯌꯥꯎꯔꯛꯂꯦ꯫ ꯃꯔꯛ ꯃꯔꯛꯇꯗꯤ ꯃꯃꯥꯒ ꯅꯤꯡꯊꯤꯅ ꯋꯥꯔꯤ ꯁꯥꯟꯅꯔꯝꯃꯤ꯫ ꯊꯥꯖꯅ "ꯏꯃꯥ, ꯑꯩꯁꯦ ꯀꯅꯥꯒꯨꯝꯕ ꯑꯃꯅ ꯁꯥꯟꯅꯔꯒ ꯂꯩꯕꯒꯨꯝ ꯇꯧꯏ꯫ ꯌꯥꯝꯅ ꯀꯤꯖꯩꯌꯦ ꯏꯃꯥ꯫ ꯃꯊꯣꯡ ꯃꯔꯝꯁꯨ ꯑꯃꯠꯇ ꯈꯪꯗꯦ꯫ ꯑꯗꯨꯒ ꯃꯦꯟ ꯇꯥꯗꯕ ꯋꯥꯈꯜ ꯑꯃꯁꯨ ꯍꯦꯛ ꯈꯜꯂꯦ꯫ ꯌꯨꯝ ꯑꯁꯤꯗ ꯂꯩꯅꯤꯡꯗꯕ ꯑꯃꯁꯨ ꯐꯥꯎꯏ꯫ ꯑꯍꯤꯡꯒꯤ ꯃꯇꯝꯗꯅ ꯑꯌꯨꯛ ꯑꯣꯏꯕ, ꯑꯌꯨꯛꯀꯤ ꯃꯇꯝꯗꯅ ꯑꯍꯤꯡ ꯑꯣꯏꯕ, ꯑꯁꯤꯒꯨꯝꯕ ꯆꯔꯥꯡꯅꯕ ꯋꯥꯈꯜꯁꯤꯡꯅ ꯑꯩꯕꯨ ꯂꯩꯇꯥꯐꯝ ꯈꯪꯍꯟꯗ꯭ꯔꯦ"꯫ ꯑꯁꯨꯝꯅ ꯃꯃꯥꯗ ꯇꯝꯖꯔꯝꯃꯤ꯫ ꯅꯨꯃꯤꯠ ꯑꯗꯨꯗꯤ ꯊꯕꯛ ꯈꯔ ꯇꯧꯔꯨꯕꯅ ꯃꯈꯣꯏ ꯆꯥꯛ ꯊꯦꯡꯕ ꯇꯥꯔꯝꯃꯤ꯫ ꯑꯍꯤꯡ ꯑꯗꯨꯗ ꯊꯥꯖꯒꯤ ꯃꯃꯥ ꯆꯥꯛꯈꯨꯝꯗ ꯆꯥꯛ ꯊꯣꯡꯗꯨꯅ ꯂꯩꯔꯝꯃꯤ꯫ ꯊꯥꯖꯅ ꯐꯃꯨꯡꯗ ꯍꯤꯞꯇꯨꯅ ꯂꯩꯔꯤ꯫ ꯊꯥꯖꯒꯤ ꯃꯃꯥꯅ ꯆꯥꯛ ꯊꯣꯡꯕꯒꯤ ꯈꯨꯖꯨꯝ ꯑꯗꯣ ꯍꯥꯏꯗꯣꯛꯀꯦ ꯍꯥꯏꯗꯨꯅ ꯃꯈꯨꯠꯇ ꯈꯨꯖꯥꯝ ꯑꯗꯨ ꯄꯥꯏꯗꯨꯅ ꯃꯅꯤꯡ ꯊꯣꯡꯂꯣꯝꯗ ꯊꯣꯔꯛꯏ꯫ ꯈꯨꯖꯥꯝ ꯑꯗꯣ ꯍꯥꯏꯗꯣꯛꯀꯦ ꯇꯧꯔꯛꯄꯗꯅꯤ ꯃꯁꯥꯗ ꯁꯥꯕꯨꯡ ꯁꯥꯕꯨꯡ ꯇꯧꯕ ꯅꯨꯡꯁꯤꯠꯀꯤ ꯁꯥꯐꯨ ꯑꯃꯅ ꯍꯨꯝꯁꯤꯜꯂꯛꯏ꯫ ꯑꯗꯨꯒ ꯅꯝꯊꯤꯕ ꯍꯤꯡꯒꯥꯏ ꯃꯅꯝ ꯑꯃꯁꯨ ꯅꯝꯂꯛꯏ꯫ ꯇꯥꯟꯖꯥ ꯑꯗꯨꯃꯛꯇꯗ ꯐꯤꯕꯝ ꯀꯥꯏꯔꯕꯤ ꯅꯨꯄꯤ ꯑꯃꯒꯤ ꯆꯥꯛꯐꯝꯗ ꯃꯈꯣꯏꯒꯤ ꯃꯅꯤꯡ ꯊꯣꯡ ꯑꯗꯨꯒ ꯏꯔꯥꯞ ꯂꯥꯞꯅꯗꯅ ꯂꯦꯞꯇꯨꯅ ꯃꯉꯣꯟꯗ ꯃꯨꯟꯅ ꯌꯦꯡꯗꯨꯅ ꯂꯩꯔꯝꯃꯤ꯫ ꯈꯪꯄ꯭ꯔꯦꯛ ꯈꯪꯅ ꯈꯪꯂꯥꯎ ꯂꯥꯎꯔꯛꯏ꯫ ꯃꯈꯨꯠꯇ ꯄꯥꯏꯔꯝꯕ ꯈꯨꯖꯥꯝ ꯌꯥꯎꯔꯕ ꯀꯣꯝꯄꯥꯛ ꯑꯗꯣ ꯊꯥꯗꯈꯤꯕ ꯈꯪꯍꯧꯗꯦ꯫ ꯃꯈꯣꯡ ꯑꯅꯤꯗꯨꯁꯨ ꯊꯛ ꯊꯛ ꯅꯤꯛꯅ ꯂꯦꯞꯇꯨꯅ ꯂꯩꯔꯤ꯫ ꯐꯤꯕꯝ ꯀꯥꯏꯔꯕꯤ ꯅꯨꯄꯤ ꯑꯗꯨꯅ ꯆꯥꯔꯒꯦ ꯍꯥꯏꯕꯒꯤ ꯃꯇꯥꯒꯨꯝ ꯃꯌꯥ ꯂꯥꯎꯅ ꯀꯥꯗꯨꯅ ꯃꯔꯩ ꯁꯥꯡꯅ ꯇꯤꯡꯊꯣꯛꯇꯨꯅ ꯃꯈꯨꯠ ꯑꯅꯤ ꯑꯗꯣ ꯇꯤꯡꯊꯣꯔꯛꯂꯦ꯫ ꯃꯇꯝ ꯑꯗꯨꯗ ꯊꯥꯖꯒꯤ ꯏꯃꯨꯡꯒꯤ ꯃꯤꯁꯤꯡꯁꯨ ꯇꯥꯕ ꯌꯥꯎꯔꯗꯨꯅ ꯀꯩꯗꯧꯔꯒꯦ ꯍꯥꯏꯗꯨꯅ ꯆꯦꯟꯊꯣꯔꯛꯇꯨꯅ ꯌꯦꯡꯂꯨꯕꯗꯗꯤ ꯊꯥꯖꯒꯤ ꯃꯃꯥ ꯑꯗꯣ ꯆꯞ ꯂꯦꯞꯇꯨꯅ ꯂꯩꯕ ꯑꯗꯣ ꯎꯔꯦ꯫ ꯏꯃꯨꯡꯒꯤ ꯃꯤꯁꯤꯡ ꯑꯗꯨꯅ ꯆꯪꯁꯤꯟꯗꯨꯅ ꯀꯣꯟꯁꯤꯟꯗꯨꯅ ꯏꯃꯨꯡꯗ ꯄꯨꯁꯤꯟꯕꯤꯔꯛꯂꯦ꯫ ꯃꯇꯝ ꯑꯗꯨꯗꯅꯤ ꯎꯈꯤꯕ ꯄꯨꯝꯕ ꯑꯗꯣ ꯃꯈꯣꯏꯒꯤ ꯏꯃꯨꯡꯒꯤ ꯃꯤꯁꯤꯡꯗ ꯇꯝꯂꯝꯃꯤ꯫ ꯑꯗꯨꯕꯨ ꯊꯥꯖꯗꯤ ꯑꯗꯨꯃꯛ ꯐꯃꯨꯡ ꯑꯗꯨꯗ ꯇꯥꯗꯨꯅ ꯂꯩꯔꯝꯃꯤ꯫ ꯉꯥꯏꯍꯥꯛ ꯑꯁꯨꯝꯅ ꯋꯥꯔꯤ ꯇꯝꯅꯔꯤꯉꯩ ꯃꯇꯝ ꯑꯗꯨꯗꯅꯤ ꯈꯪꯍꯧꯗꯅ ꯍꯤꯞꯂꯝꯕ ꯊꯥꯖ ꯑꯗꯣ ꯐꯨꯛ ꯍꯧꯒꯠꯂꯒ ꯈꯣꯟꯖꯦꯜ ꯍꯧꯅ ꯑꯁꯨꯝꯅ ꯂꯥꯎꯔꯛꯏ꯫ "ꯃꯤ ꯆꯥꯒꯦ, ꯉꯁꯤꯗꯤ ꯃꯤ ꯆꯥꯒꯦ, ꯏ ꯊꯛꯀꯦ, ꯑꯩ ꯏ ꯊꯛꯀꯦ"꯫ ꯃꯌꯥꯝ ꯄꯨꯟꯅ ꯊꯥꯖ ꯂꯩꯔꯤꯕ ꯀꯥ ꯑꯗꯣꯝꯗ ꯆꯪꯁꯤꯟꯅꯔꯛꯂꯦ꯫ ꯊꯥꯖꯗ "ꯏꯆꯥꯊꯣꯏꯕꯤ, ꯑꯗꯨꯝ ꯍꯥꯏꯒꯅꯨ, ꯇꯍꯣꯏꯗꯦ, ꯑꯗꯨꯝ ꯍꯥꯏꯒꯅꯨ" ꯑꯁꯤ ꯍꯥꯏꯗꯨꯅ ꯃꯌꯥꯝꯅ ꯊꯦꯝꯖꯤꯟꯕꯤꯔꯝꯃꯤ꯫ ꯊꯥꯖꯅ "ꯊꯦꯡꯂꯛꯀꯅꯨ, ꯑꯩꯉꯣꯟꯗ ꯁꯣꯛꯂꯛꯀꯅꯨ, ꯑꯩꯉꯣꯟꯗ" ꯑꯁꯨꯝꯅ ꯍꯥꯏꯗꯨꯅ ꯐꯝꯂꯝꯕꯗꯒꯤ ꯐꯨꯛ ꯂꯥꯎꯅ ꯆꯞ ꯇꯤꯡꯅ ꯍꯧꯒꯠꯂꯛꯂꯦ꯫ ꯃꯌꯥꯝ ꯊꯥꯖꯒꯤ ꯃꯇꯧ ꯑꯗꯨ ꯎꯕꯗ ꯀꯤꯅꯕ ꯐꯥꯎꯔꯛꯂꯦ꯫ ꯃꯈꯣꯏ ꯏꯃꯨꯡꯒꯤ ꯃꯤꯁꯤꯡ ꯑꯗꯨꯒꯤ ꯈꯧꯔꯤ ꯃꯦꯠꯀꯗꯧꯒꯤ ꯇꯧꯔꯛꯂꯦ꯫ ꯃꯌꯥꯝꯅ ꯆꯤꯡꯊꯣꯛꯅꯩ꯫ ꯑꯃꯗ ꯑꯃꯨꯛ ꯇꯧꯔꯤꯉꯩ ꯁꯔꯛ ꯑꯗꯨꯗꯅꯤ ꯃꯈꯣꯏ ꯃꯌꯥꯝꯒꯤ ꯃꯔꯛꯇꯒꯤꯅ ꯑꯃ ꯄ꯭ꯔꯞ ꯄ꯭ꯔꯞ ꯆꯠꯇꯨꯅ ꯊꯥꯖꯕꯨ ꯌꯦꯡꯍꯜꯂꯨꯕ ꯑꯃꯥꯏꯕ ꯑꯗꯨꯕꯨ ꯀꯧꯔꯨꯔꯦ꯫ ꯑꯃꯥꯏꯕ ꯑꯗꯣ ꯌꯧꯔꯛꯂꯦ꯫ ꯊꯥꯖꯅ ꯑꯃꯥꯏꯕ ꯑꯗꯣ ꯍꯦꯛ ꯎꯕꯗ ꯑꯁꯥꯎꯕ ꯍꯦꯟꯒꯠꯂꯛꯂꯦ꯫ ꯑꯃꯥꯏꯕ ꯑꯗꯨ ꯇꯝꯅ ꯆꯦꯟꯁꯤꯟꯈꯤꯗꯨꯅ ꯊꯥꯖꯅ ꯑꯃꯥꯏꯕ ꯑꯗꯨꯒꯤ ꯆꯔꯝ ꯑꯗꯣ ꯃꯦꯠꯂꯤ꯫ ꯃꯌꯥꯝ ꯆꯪꯗꯨꯅ ꯆꯤꯡꯊꯣꯛꯅꯕ ꯀꯟꯅ ꯍꯣꯠꯅꯩ꯫ ꯑꯗꯨꯕꯨ ꯈꯔ ꯋꯥꯅ ꯊꯣꯛꯏ꯫ ꯑꯃꯥꯏꯕ ꯑꯗꯨꯅ ꯃꯟꯇ꯭ꯔ ꯁꯣꯟꯗꯨꯅ ꯊꯥꯖꯒꯤ ꯃꯀꯣꯛꯇ ꯅꯥꯟꯊꯔꯝꯃꯤ꯫ ꯊꯥꯖ ꯑꯍꯧꯕ ꯈꯣꯟꯖꯦꯜ ꯑꯃꯗ ꯂꯥꯎꯔꯝꯂꯒ ꯑꯁꯤꯕ ꯑꯃꯒꯨꯝ ꯂꯩꯃꯥꯏꯗ ꯋꯥꯟꯊꯗꯨꯅ ꯂꯩꯈ꯭ꯔꯦ꯫ ꯃꯌꯥꯝ ꯆꯪꯁꯤꯟꯗꯨꯅ ꯊꯥꯖꯕꯨ ꯆꯤꯡꯈꯠꯀꯦ ꯇꯧꯏ꯫ ꯃꯥꯏꯕ ꯑꯗꯨꯅ "ꯉꯥꯏꯈꯣ, ꯅꯈꯣꯏ ꯑꯃꯨꯛꯇ ꯁꯣꯛꯈꯤꯅꯨ" ꯍꯥꯏꯔꯛꯏ꯫ ꯃꯥꯏꯕ ꯑꯗꯨꯅ ꯃꯃꯤꯠ ꯎꯏꯁꯤꯜꯂꯒ ꯑꯁꯨꯝꯅ ꯍꯥꯏꯔꯛꯏ꯫ "ꯀꯔꯤꯒꯨꯝꯕ ꯈꯨꯗꯝ ꯈꯔ ꯉꯁꯤ ꯐꯪꯈꯤꯕ ꯃꯥꯜꯂꯦ꯫ ꯃꯍꯥꯛꯀꯤꯁꯦ ꯉꯁꯤ ꯀꯃꯥꯏꯅ ꯇꯧꯈꯤꯕꯅꯣ ꯑꯩꯉꯣꯟꯗ ꯃꯌꯦꯛ ꯁꯦꯡꯅ ꯍꯥꯏꯔꯛꯎ"꯫ ꯊꯥꯖꯒꯤ ꯃꯃꯥꯅ ꯎꯈꯤꯕ ꯑꯃꯗꯤ ꯊꯥꯖꯅ ꯇꯧꯈꯤꯕ ꯄꯨꯝꯕ ꯑꯗꯣ ꯃꯥꯏꯕ ꯑꯗꯨꯗ ꯇꯝꯂꯝꯃꯤ꯫
ꯑꯗꯨꯒ ꯃꯥꯏꯕ ꯑꯗꯨꯅ ꯑꯁꯨꯝꯅ ꯍꯥꯏꯔꯛꯏ, ꯄꯨꯝꯅꯃꯛ ꯑꯁꯦ ꯑꯩ ꯍꯥꯏꯔꯒꯦ ꯇꯥꯔꯣ꯫ ꯊꯥꯁꯤꯒꯤ ꯊꯋꯥꯏꯕꯨ ꯄꯨꯅꯕ ꯁꯦꯟꯅꯔꯤꯕ ꯐꯠꯇ꯭ꯔꯕ ꯇꯤꯟꯃꯨ ꯂꯩꯃꯨꯁꯤꯡ ꯑꯗꯨꯅꯤ ꯅꯈꯣꯏꯅ ꯎꯔꯤꯕ ꯑꯗꯣ꯫ ꯌꯥꯝꯅ ꯐꯠꯇ꯭ꯔꯕ ꯂꯥꯏꯁꯤꯡ ꯑꯗꯨꯅ ꯊꯥꯖꯅ ꯂꯥꯏ ꯍꯔꯥꯎꯕ ꯆꯠꯈꯤꯕ ꯂꯥꯏ ꯄꯨꯕ ꯃꯇꯝꯗ ꯂꯥꯏꯒꯤ ꯄꯥꯏꯔꯤꯕ ꯄꯣꯠ ꯑꯗꯣ ꯊꯥꯗꯈꯤꯕꯗꯒꯤ ꯍꯧꯗꯨꯅ ꯊꯥꯖꯕꯨ ꯄꯨꯅꯕ ꯇꯥꯟꯖꯥ ꯌꯦꯡꯗꯨꯅ ꯂꯩꯔꯛꯂꯤꯕꯅꯤ꯫ ꯑꯆꯨꯝꯕꯃꯛꯅꯤ ꯃꯥꯏꯕꯅ ꯍꯥꯏꯔꯤꯕ ꯋꯥꯔꯝ ꯄꯨꯝꯕ ꯑꯁꯦ꯫ ꯃꯥꯏꯕ ꯑꯗꯨꯅ ꯑꯃꯨꯛ ꯃꯈꯥ ꯇꯥꯔꯛꯏ, ꯉꯁꯤꯒꯤꯗꯤ ꯌꯥꯅꯕ ꯑꯩ ꯇꯧꯕꯤꯔꯝꯂꯒꯦ, ꯑꯗꯨꯕꯨ ꯃꯍꯥꯛ ꯑꯁꯦ ꯑꯩꯈꯣꯏꯒꯤ ꯏꯔꯛꯇ ꯃꯇꯝ ꯀꯨꯏꯅꯗꯤ ꯇꯤꯟꯕ ꯉꯝꯂꯔꯣꯏ꯫ ꯃꯥꯏꯕꯒꯤ ꯐꯨꯔꯤꯠ ꯈꯥꯎꯗꯒꯤ ꯂꯟ ꯈꯔ ꯄꯨꯊꯣꯔꯛꯏ, ꯃꯆꯤꯟꯗ ꯃꯟꯇ꯭ꯔ ꯈꯔ ꯁꯣꯜꯂꯒ ꯇꯥꯗꯨꯅ ꯂꯩꯔꯤꯕ ꯊꯥꯖꯤꯒꯤ ꯈꯨꯗꯥꯡ ꯑꯗꯨꯗ ꯁꯤꯕꯤꯔꯝꯃꯤ꯫ ꯑꯗꯨꯒ ꯃꯥꯏꯕ ꯑꯗꯨꯅ ꯀꯔꯝꯅ ꯄꯩꯁꯥ ꯂꯧꯊꯣꯛꯁꯤꯒꯦ ꯍꯥꯏꯅ ꯃꯥꯒꯤ ꯐꯠꯇ꯭ꯔꯕ ꯂꯧꯁꯤꯡ ꯀꯌꯥ ꯑꯗꯣ ꯍꯧꯔꯛꯂꯤ꯫ ꯃꯥꯏꯕ ꯑꯗꯨꯅ ꯋꯥ ꯃꯈꯥ ꯑꯃꯨꯛ ꯇꯥꯔꯛꯏ, ꯑꯩꯅ ꯁꯤꯔꯤꯕ ꯂꯪ ꯑꯍꯤꯡꯕ ꯑꯁꯦ ꯂꯥꯏꯇꯤꯡ ꯆꯪꯂꯔꯣꯏꯗꯕꯅꯤ, ꯑꯗꯨꯕꯨ ꯃꯇꯝ ꯂꯩꯇ꯭ꯔꯦ꯫ ꯅꯈꯣꯏꯗ ꯂꯩꯖꯕ ꯄꯩꯁꯥꯁꯤꯡ ꯑꯗꯣ ꯄꯨꯊꯣꯛꯅꯔꯛꯂꯣ, ꯃꯇꯝ ꯂꯩꯇ꯭ꯔꯦ꯫ ꯍꯌꯦꯡꯃꯛ ꯄꯨꯖꯥ ꯑꯃ ꯄꯩꯁꯥ ꯈꯔꯗꯤ ꯆꯪꯂꯅꯤ꯫ ꯃꯥꯏꯕꯅ ꯑꯁꯨꯝꯅ ꯍꯥꯏꯔꯛꯄ ꯑꯗꯨꯗ ꯃꯌꯥꯝ ꯊꯥꯖꯅꯔꯗꯨꯅ ꯃꯥꯒꯤ ꯂꯩꯖꯕ ꯄꯩꯁꯥ ꯄꯨꯊꯣꯛꯅꯔꯛꯇꯨꯅ ꯃꯥꯏꯕ ꯑꯗꯨꯗ ꯄꯤꯔꯝꯃꯤ꯫ ꯍꯧꯖꯤꯛꯇꯤ ꯃꯥꯏꯕꯅ ꯊꯥꯖꯕꯨ ꯐꯃꯨꯡꯗ ꯄꯨꯁꯤꯟꯕꯤꯔꯣ ꯍꯥꯏꯗꯨꯅ ꯍꯥꯏꯔꯝꯃꯤ꯫ ꯊꯥꯖ ꯐꯃꯨꯡꯗ ꯊꯥꯡꯖꯤꯟꯕꯤꯔꯦ꯫ ꯃꯥꯏꯕ ꯑꯗꯣ ꯄꯩꯁꯥ ꯑꯗꯨ ꯀꯌꯥꯅꯣ ꯍꯥꯏꯗꯨꯅ ꯌꯦꯡꯂꯨꯕꯗ 9,000 ꯑꯣꯏꯗꯨꯅ ꯂꯩꯔꯝꯃꯤ꯫ ꯃꯥꯏꯕ ꯑꯗꯨꯅ ꯅꯈꯣꯏ 10ꯗꯤ ꯁꯣꯏꯍꯜꯂꯛꯂꯣ, ꯑꯁꯤ ꯍꯥꯏꯗꯨꯅ 10 ꯁꯨꯅꯕ ꯈꯥꯏꯅꯗꯨꯅ 10,000 ꯄꯤꯔꯝꯃꯤ꯫ ꯃꯥꯏꯕ ꯑꯗꯣ ꯍꯔꯥꯎ ꯆꯠꯂꯨꯈꯤꯒꯦ, ꯍꯌꯦꯡ ꯉꯜꯂꯛꯀꯦ ꯍꯥꯏꯔꯝꯂꯒ ꯆꯠꯈ꯭ꯔꯦ꯫ ꯇꯧꯔꯤꯕ ꯃꯥꯏꯕꯒꯤ ꯊꯧꯑꯣꯡ ꯑꯗꯣ ꯈꯪꯗꯕꯗꯤ ꯅꯠꯇꯦ, ꯑꯗꯨꯕꯨ ꯃꯆꯥ ꯃꯁꯨꯒꯤ ꯌꯥꯏꯐꯅꯕꯅꯤ ꯈꯜꯂꯒ ꯄꯤꯈ꯭ꯔꯕꯅꯤ꯫ ꯃꯈꯣꯏ ꯃꯌꯥꯝ ꯊꯥꯖꯤꯒꯤ ꯃꯅꯥꯛ ꯑꯗꯨꯗ ꯀꯣꯏꯅ ꯐꯝꯗꯨꯅ ꯂꯩꯅꯔꯦ꯫ ꯑꯁꯨꯝ ꯇꯧꯅ ꯃꯍꯤ ꯆꯥꯛ ꯏꯁꯤꯡ ꯆꯥꯅꯕ ꯂꯥꯡꯅꯔꯛꯂꯦ꯫ ꯊꯥꯖꯕꯨꯁꯨ ꯇꯞꯅ ꯍꯧꯗꯣꯛꯄꯤꯔꯦ꯫ ꯃꯃꯥꯅ ꯃꯆꯥꯒꯤ ꯃꯁꯛꯇꯨ ꯎꯔꯒ ꯃꯄꯤ ꯂꯣꯠꯅ ꯇꯩꯊꯣꯛꯆꯩ꯫ ꯆꯪꯅꯤꯡꯕ ꯁꯦꯜ ꯆꯪꯖꯔꯕꯁꯨ ꯃꯆꯥꯇꯕꯨ ꯐꯔꯕꯗꯤ ꯈꯟꯖꯔꯤꯕꯅꯤ꯫ ꯊꯥꯖ ꯃꯃꯥꯗ ꯑꯁꯨꯝꯅ ꯍꯥꯏꯔꯛꯏ, ꯏꯃꯥ, ꯀꯔꯤꯒꯤꯅꯣ ꯏꯃꯥꯅ ꯑꯩꯕꯨ ꯌꯦꯡꯂꯒ ꯂꯣꯠꯅ ꯀꯞꯂꯤꯕ ꯑꯗꯣ? ꯏꯃꯥ, ꯑꯩ ꯀꯔꯤꯁꯨ ꯇꯧꯔꯣꯏꯌꯦ, ꯅꯨꯡꯉꯥꯏꯇꯕ ꯇꯧꯒꯅꯨꯋꯣ꯫ ꯑꯁꯨꯝ ꯍꯥꯏꯅꯗꯨꯅ ꯃꯃꯥ ꯃꯆꯥ ꯑꯅꯤꯃꯛ ꯀꯞꯃꯤꯟꯅꯔꯝꯃꯤ꯫ ꯑꯁꯣꯝꯗꯅ ꯀꯣꯔꯧꯍꯟꯕꯒꯤ ꯃꯃꯪꯗ ꯊꯥꯖꯅ ꯃꯟꯖꯨꯅꯔꯕ ꯐꯤ ꯑꯃ ꯁꯦꯠꯇꯨꯅ ꯂꯥꯛꯂꯝꯃꯤ꯫ ꯑꯗꯨꯒ ꯊꯥꯖꯅ, ꯑꯩꯗꯤ ꯅꯪꯕꯨ ꯊꯥꯗꯣꯛꯇꯨꯅ ꯆꯠꯂꯒꯦꯀꯣ ꯗꯥ ꯀꯣꯔꯧ, ꯅꯪ ꯑꯩꯕꯨ ꯂꯥꯟꯅ ꯂꯧꯒꯅꯨꯀꯣ꯫ ꯑꯁꯨꯝ ꯍꯥꯏꯔꯝꯂꯒ ꯊꯥꯖ ꯈꯥ ꯄꯥꯡꯅ ꯆꯠꯈꯤꯔꯝꯃꯤ꯫ ꯀꯣꯔꯧꯅ ꯊꯥꯖꯕꯨ ꯇꯥꯟꯅꯔꯝꯃꯤ, ꯑꯗꯨꯕꯨ ꯊꯥꯖꯗꯣ ꯃꯥꯡꯈꯤꯔꯝꯃꯤ꯫ ꯀꯣꯔꯧꯍꯟꯕ, ꯊꯥꯖ ꯍꯥꯏꯅ ꯀꯟꯅ ꯂꯥꯎꯔꯛꯏ꯫ ꯀꯣꯔꯧꯍꯟꯕꯒꯤ ꯃꯃꯥ ꯑꯗꯣ ꯀꯣꯔꯧꯍꯟꯕꯒꯤ ꯃꯅꯥꯛꯇ ꯆꯪꯂꯛꯂꯝꯃꯤ꯫ ꯑꯗꯨꯒ ꯀꯣꯔꯧꯒꯤ ꯃꯃꯥꯅ ꯍꯪꯉꯛꯏ, ꯀꯩꯗꯧꯔꯒꯦ ꯏꯕꯨꯡꯉꯣ, ꯀꯩꯗꯧꯔꯒꯦ ꯏꯆꯥꯕꯣ? ꯀꯣꯔꯧꯍꯟꯕ, ꯀꯔꯤꯁꯨ ꯇꯧꯗꯦꯗ ꯏꯃꯥ, ꯅꯨꯡꯉꯥꯏꯇꯕ ꯃꯪ ꯑꯃ ꯃꯪꯕꯅꯤ, ꯑꯗꯨꯅꯅꯤ꯫ ꯑꯁꯨꯝꯅ ꯉꯥꯡꯅꯔꯤꯉꯩ ꯃꯇꯝ ꯑꯗꯨꯗ ꯃꯈꯣꯏꯒꯤ ꯊꯣꯡꯒꯥꯜꯂꯣꯝꯗ ꯃꯤ ꯌꯥꯝꯅ ꯂꯥꯡꯕꯒꯤ ꯃꯈꯣꯜ ꯀꯌꯥ ꯑꯃ ꯇꯥꯔꯛꯏ꯫ ꯀꯣꯔꯧꯍꯟꯕ ꯑꯃꯗꯤ ꯃꯃꯥꯁꯨ ꯃꯄꯥꯜ ꯊꯣꯛꯂꯒ ꯍꯥꯏꯐꯦꯠ ꯌꯦꯡꯂꯨꯁꯤ ꯍꯥꯏꯅꯔꯦ꯫ ꯊꯣꯛꯂꯒ ꯌꯦꯡꯂꯨꯕꯗꯗꯤ ꯏꯟꯈꯠꯂꯛꯄ ꯅꯨꯄꯥ ꯃꯆꯥ ꯑꯅꯤꯈꯛ ꯑꯦꯛꯁꯤꯗꯦꯟ ꯊꯣꯛꯇꯨꯅ ꯂꯩꯔꯝꯂꯦ꯫ ꯑꯗꯨꯕꯨ ꯃꯈꯣꯏ ꯃꯁꯥ ꯃꯊꯟꯇ ꯑꯦꯛꯁꯤꯗꯦꯟ ꯑꯗꯣ ꯊꯣꯛꯈꯤꯕꯅꯤ ꯍꯥꯏꯅꯩ꯫ ꯑꯗꯨꯒ ꯃꯃꯥꯡꯂꯣꯝꯗꯁꯨ ꯑꯉꯥꯡ ꯑꯃ ꯃꯩꯅ ꯆꯤꯡꯗꯨꯅ ꯁꯤꯔꯦ ꯍꯥꯏꯅ ꯃꯈꯣꯏ ꯃꯁꯦꯟ ꯍꯥꯏꯅꯔꯝꯕ ꯑꯗꯣ ꯇꯥꯔꯦ꯫ ꯀꯣꯔꯧꯍꯟꯕ ꯑꯃꯗꯤ ꯀꯣꯔꯧꯍꯟꯕꯒꯤ ꯃꯃꯥꯗꯨꯁꯨ ꯀꯣꯔꯧꯒꯤ ꯃꯃꯪꯗ ꯎꯈꯤꯕ ꯑꯗꯣ ꯑꯦꯛꯁꯤꯗꯦꯟ ꯑꯗꯨꯗ ꯁꯛꯅꯔꯁꯅꯨ ꯑꯁꯨꯝꯅ ꯍꯥꯏꯅꯔꯒ ꯃꯌꯨꯝ ꯇꯝꯅ ꯑꯃꯨꯛ ꯆꯪꯂꯛꯂꯦ꯫ ꯈꯨꯟ ꯑꯁꯤꯒꯤ ꯃꯤꯁꯤ ꯃꯤꯅꯥꯒꯤ ꯄꯥꯎꯁꯤꯡꯁꯦ ꯏꯇꯦꯛ ꯇꯦꯛꯅ ꯁꯤꯕ ꯉꯥꯛꯇ ꯑꯣꯏꯅ ꯇꯧꯅꯔꯛꯂꯦ꯫ ꯉꯔꯥꯡ ꯅꯍꯥꯟ ꯂꯩꯃꯥꯡ ꯐꯝꯕꯗ ꯐꯠꯇ꯭ꯔꯕ ꯂꯥꯏꯁꯤꯡꯅ ꯈꯨꯟ ꯑꯁꯤꯒꯤ ꯅꯍꯥ ꯈꯔ ꯂꯧꯒꯅꯤ ꯍꯥꯏꯈꯤꯕ ꯑꯗꯣ ꯑꯁꯨꯝꯅ ꯋꯥꯔꯤ ꯁꯥꯅꯔꯒ ꯃꯃꯥ ꯃꯆꯥ ꯑꯗꯣ ꯃꯌꯨꯝꯗ ꯆꯪꯅꯔꯛꯂꯦ꯫ ꯀꯣꯔꯧꯍꯟꯕ ꯋꯥꯈꯜꯗ ꯑꯁꯨꯝꯅ ꯈꯜꯂꯝꯃꯤ, ꯀꯔꯤꯅꯣ ꯇꯧꯔꯤꯕ ꯃꯇꯧ ꯑꯁꯤꯕꯣ? ꯍꯌꯦꯡꯗꯤ ꯂꯥꯏꯔꯣꯏ ꯅꯨꯃꯤꯠꯅꯤ, ꯊꯥꯖꯁꯨ ꯂꯥꯛꯄ ꯌꯥꯏ, ꯃꯉꯣꯟꯗ ꯆꯦꯛꯁꯤꯟꯅ ꯂꯩꯅꯕ ꯍꯥꯏꯔꯒꯦ ꯑꯁꯨꯝꯅ ꯈꯜꯂꯦ꯫ ꯑꯁꯨꯝꯅ ꯃꯥꯒꯤ ꯐꯃꯨꯡꯗ ꯍꯤꯞꯅꯕ ꯆꯪꯅꯈ꯭ꯔꯦ꯫ ꯀꯣꯔꯧꯍꯟꯕ ꯊꯋꯥꯏ ꯅꯨꯡꯉꯥꯏꯇꯅ ꯑꯁꯨꯝ
hipkhibana tumkiba khangautre no ngalakle thaja hoigi imungdi lai achauba jaiga ama leibanina mahi mahi irulujaduna maiba lakpa ngainaduna leinare thaja bushu mamana irujahalle thaja mangongi ukokten aduda ngathaduna leire thongalomda korohanba changlakpa ado urami thaja korohanba ujabada haraubuna pankhai leiramde dakoro haina kauduna chenthorei mamana karino mana tawrisibo thaja butanarei thaja korohanbagi manakta chensilakpada una korohanbada manghirami haraujaramba mikuptugi thangnaba mikupta mitlogi pi oikhi tunglomdagi thajgi mamana thajabu kauduna chensilaklami mamana konchinduna thaja imungda pusinbirakle thajgi mamana ichabu kaidorage mina ukraga angawbini haikini lao asida phamu lao maibasu yoraklakaniye ashum haiduna pusinbirakle thajana wakhalda khanjai aigi michina dakoro nangtabu uduna leire ai taibang pansida kuina legadaba shumandre ashum khanna mapi ira cheli matam maduda thongalomdagi amaiba ado makutta singbun macha ama pairaga changlai maibana kaurei noibu kana lege lao jaiga horase saksa mangda loisingda toribani maiba sumang aduda mamai nongpok olaga fak macha amada famtharai purakliba singbun macha ado mai hogatnaba sem saba hori thajagi imungi mi makhaisu thoraknare mongolgi dari mapan aduda phamnarami thajabudi maiba adugi manakta phamhalle maiba aduna mana purakliba sing ado hogatuna thajagi thawaibu senaduna leiriba patraba thawai adubu qaurami ashum mantra ado sholakpada khanghogdana ariba nungsit ama kanna sisilai aduga jaiga toriba mafum aduda leisanki khanghogdana horiba mai ado khangwang wangkhalai patraba thawai adugi masa ado urakle adu urubada mayamdo kibana loinare thajadi khanghogdana lekthakre patraba thawai ado makhol hauna noklai maibana patraba thawai aduda haijarami he thawai taibang ataida aki akhang tawhanbirano nanga ika khatta wari sanase nangi saktam ase kanada chu upirano ashum hainabadagi yanaraduna atopa thajagi imung manunggi mi singda uhandre maiba aduna thajagi imung manung singda thajabu soktanaba amadi laige thauram loidri phau wa nganglaktanaba hairami mayam punna yarami maibado thawai aduga wari sanaba horakle makhoi anina sanariba wari amadi patraba thawai adugi masak adubudi makhoi atopana uba tabanate shupnatangi maiba ado kaktani tariba uriba ase patraba thawai aduna ashumna hairi he patraba maiba karigino nangna nupi macha asigi khutta lang ahingba ase sibiriba se nangna lang asi sikhibana nupi macha asibu aina puba ngamdre maga paraga thawai tarukne aina pugadaba thawai mangadi ai khutta leirabani amatta ngairabani adubu karigino nangna mabu konuna thamliba ase nangsu ai khutta tabani nangsu punna purani ashi haiduna khakna noi tamthiraba saktam amadane noklakliba ado maiba ado kiba horakle maramdi mana migi aphaba thabak tauba mi nattabanina maiba adugi thawai loguni harakpa adudani masu kijaraduna ashumna patraba thawai aduda haijarai he thawai ai nangi aningbada thingjarroi aigi thawai tabudi kadbiyo ashumna hairami masabu kanjare patraba thawai aduna amuk ashumna hairi nupi masa asigi mangda siribalang ahingba asida nangi usin ohello adu loptholaga nangna makhoigi mamangda haino pambi asida sinau aduga thajabu ahingi matamda aroi matam logduna aina pukhragada bani nangsu hojik mafam ase
ꯊꯥꯗꯣꯛꯇꯨꯅ ꯊꯨꯅ ꯆꯠꯈ꯭ꯔꯣ ꯑꯁꯤ ꯍꯥꯏꯔꯝꯂꯒ ꯐꯠꯇ꯭ꯔꯕ ꯊꯋꯥꯏ ꯑꯗꯣ ꯃꯥꯡꯈ꯭ꯔꯦ ꯐꯠꯇ꯭ꯔꯕ ꯑꯃꯥꯏꯕ ꯑꯗꯣ ꯍꯥꯊꯨ ꯍꯥꯊꯨ ꯃꯆꯥ ꯀꯟꯖꯅꯕ ꯃꯟꯇ꯭ꯔ ꯈꯔ ꯁꯣꯜꯂꯦ ꯊꯥꯁꯤꯒꯤ ꯃꯈꯨꯠꯇ ꯁꯤꯔꯤꯕ ꯂꯪ ꯑꯍꯤꯡꯕ ꯑꯗꯨꯗ ꯎꯁꯤꯟ ꯑꯣꯏꯅ ꯁꯤꯟꯇꯣꯛꯂꯒ ꯍꯩꯅꯧ ꯃꯈꯣꯡ ꯑꯗꯨꯗ ꯁꯤꯟꯅꯈ꯭ꯔꯦ ꯊꯥꯖꯕꯨ ꯏꯁꯤꯡ ꯈꯔ ꯈꯤꯛꯇꯣꯛꯇꯨꯅ ꯋꯥꯟꯊꯔꯝꯕ ꯑꯗꯣ ꯋꯥꯈꯜ ꯇꯥꯍꯜꯂꯦ ꯑꯗꯨꯒ ꯃꯕꯨꯛ ꯐꯠꯇ꯭ꯔꯕ ꯃꯥꯏꯕ ꯑꯗꯣ ꯃꯥꯒꯤ ꯄꯩꯁꯥ ꯂꯧꯗꯕ ꯌꯥꯗꯦ ꯍꯥꯏꯅ ꯈꯜꯂꯗꯨꯅ ꯑꯁꯨꯝꯅ ꯍꯥꯏꯔꯛꯏ ꯊꯥꯖꯤꯒꯤ ꯃꯃꯥ ꯍꯧꯖꯤꯛꯇꯤ ꯀꯔꯤꯁꯨ ꯇꯧꯔꯔꯣꯏ ꯅꯨꯡꯁꯥ ꯊꯤꯔꯨꯔꯒꯅꯨ ꯑꯩ ꯃꯤꯒꯤ ꯊꯧ ꯇꯧꯒꯗꯕ ꯌꯥꯝꯅ ꯂꯩ ꯌꯧꯅꯕ ꯇꯧꯔꯒꯦ ꯈꯔ ꯂꯩꯔꯒ ꯖꯟꯇ꯭ꯔ ꯈꯔꯁꯨ ꯁꯤꯕꯤꯒꯦ ꯀꯗꯥꯏ ꯑꯩ ꯌꯧꯔꯒꯦ ꯅꯈꯣꯏꯅ ꯇꯧꯒꯗꯕ ꯗꯈꯤꯅꯥ ꯑꯗꯣ ꯇꯧꯔꯣ ꯃꯃꯥ ꯑꯣꯏꯕꯤ ꯅꯪꯅ ꯑꯩ ꯆꯠꯂꯒꯦ ꯊꯥꯖꯤꯒꯤ ꯃꯃꯥ ꯏꯃꯨꯡꯗ ꯆꯪꯈꯤꯗꯨꯅ ꯃꯈꯨꯠꯇ ꯄꯩꯁꯥ ꯈꯔ ꯄꯥꯏꯔꯒ ꯊꯣꯛꯂꯛꯏ ꯑꯗꯨꯒ ꯃꯥꯏꯕꯗ ꯀꯠꯆꯔꯦ ꯃꯥꯏꯕꯅ ꯀꯌꯥꯅꯣ ꯏꯕꯦꯝꯃ ꯊꯥꯖꯤꯒꯤ ꯃꯃꯥ ꯌꯥꯝꯗꯤ ꯌꯥꯝꯖꯗ꯭ꯔꯦ ꯇꯥꯗ ꯂꯨꯄꯥ 100 ꯈꯛꯇꯅꯦ ꯏꯆꯥꯕꯨ ꯐꯍꯟꯕꯤꯔꯣ ꯀꯣꯟꯅꯁꯨ ꯃꯌꯥꯝ ꯑꯃ ꯇꯥꯗꯒ ꯇꯥꯟꯅꯒꯗꯕ ꯌꯥꯝꯅ ꯂꯩꯌꯦ